ꯏꯀꯥꯏ ꯈꯨꯝꯅꯕ ꯎꯠꯆꯔꯤ꯫ ꯑꯩꯈꯣꯏꯅ ꯉꯁꯤꯒꯤ ꯄꯥꯡꯊꯣꯛꯂꯤꯕꯁꯤꯒꯤ ꯅꯨꯡꯒꯤ ꯑꯣꯏꯕ ꯃꯔꯝ ꯈꯖꯤꯛꯇꯪ ꯃꯌꯥꯝꯗ ꯍꯥꯟꯅ ꯄꯥꯎꯗꯝꯖꯒꯦ꯫ ꯑꯗꯨꯒꯤ ꯃꯇꯨꯡꯗ ꯃꯅꯤꯄꯨꯔꯗ ꯀꯔꯤ ꯀꯔꯤ ꯍꯧꯖꯤꯛ ꯍꯧꯖꯤꯛ ꯑꯣꯏꯔꯦ ꯁꯤ ꯃꯌꯥꯝꯅꯁꯨ ꯈꯪꯅꯕꯤꯔꯦ꯫ ꯑꯗꯨꯒ ꯑꯩꯈꯣꯏꯒꯤ ꯃꯥꯏꯀꯩꯗꯒꯤꯁꯨ ꯈꯖꯤꯛꯇꯪ ꯃꯌꯥꯝꯗ ꯃꯗꯨꯒꯤ ꯄꯥꯎꯗꯝꯗꯨ ꯂꯤꯖꯒꯦ꯫ ꯃꯔꯨꯑꯣꯏꯅ ꯃꯅꯤꯄꯨꯔꯗ ꯊꯣꯛꯏꯕ ꯏꯔꯥꯡꯁꯤꯅ ꯃꯔꯝ ꯑꯣꯏꯔꯒ ꯑꯩꯈꯣꯏꯒꯤ ꯑꯁꯥꯝꯗ ꯈꯨꯟꯗꯥꯔꯤꯕ ꯃꯩꯇꯩ ꯑꯃꯗꯤ ꯃꯩꯇꯩ ꯄꯥꯡꯒꯜꯁꯤꯡꯅꯁꯨ ꯌꯥꯝꯅ ꯅꯨꯡꯅꯥꯡꯕ ꯊꯃꯣꯏꯗ ꯐꯥꯎꯗꯨꯅ ꯑꯗꯨꯃꯛ ꯂꯩ꯫ ꯑꯗꯨꯅ ꯃꯃꯥꯡꯗ ꯂꯨꯞ ꯀꯌꯥ ꯃꯔꯨꯝꯅ ꯃꯥꯒꯤ ꯃꯥꯒꯤ ꯑꯣꯏꯕ ꯈꯨꯡꯒꯪꯁꯤꯡꯗꯒꯤ ꯁꯦꯜ ꯈꯥꯏꯅꯆꯤꯡꯕ ꯇꯧꯔꯒ ꯃꯅꯤꯄꯨꯔꯗ ꯑꯋꯥꯕ ꯇꯥꯔꯤꯕꯁꯤꯡꯗ ꯁꯦꯜꯒꯤ ꯃꯇꯦꯡ ꯃꯌꯥꯝ ꯑꯃ ꯄꯥꯡꯅꯈ꯭ꯔꯦ꯫ ꯃꯗꯨꯒꯤ ꯃꯇꯨꯡꯗ ꯍꯧꯈꯤꯕ ꯑꯣꯐꯤꯁꯇ ꯃꯔꯨꯑꯣꯏꯅ ꯑꯁꯥꯝꯒꯤ ꯃꯔꯨ ꯃꯀꯣꯛ ꯑꯣꯏꯔꯤꯕ ꯃꯩꯇꯩ ꯑꯃꯗꯤ ꯃꯩꯇꯩ ꯄꯥꯡꯒꯜꯁꯤꯡꯒꯤ ꯑꯣꯏꯕ ꯂꯨꯞ ꯄꯨꯟꯅ ꯂꯨꯞ 35 ꯔꯣꯝꯅ ꯁꯔꯨꯛ ꯌꯥꯗꯨꯅ ꯑꯩꯈꯣꯏꯒꯤ ꯃꯅꯤꯄꯨꯔꯒꯤ ꯑꯣꯏꯕ ꯏꯔꯥꯡꯁꯤꯗ ꯑꯃꯠꯇ ꯑꯣꯏꯅ ꯑꯄꯨꯟꯕꯒꯤ ꯈꯣꯜꯂꯥꯎꯒ ꯂꯣꯏꯅꯅ ꯄꯥꯡꯕ ꯌꯥꯕ ꯃꯇꯦꯡ, ꯇꯧꯕ ꯌꯥꯕ ꯈꯣꯡꯊꯥꯡꯁꯤꯡ ꯂꯧꯈꯠꯃꯤꯟꯅꯁꯤ ꯍꯥꯏꯕꯒꯤ ꯄꯥꯟꯗꯝꯗ ꯃꯅꯤꯄꯨꯔꯤ ꯀꯟꯕ ꯂꯨꯞ ꯃꯀꯜ ꯍꯥꯏꯗꯅ ꯂꯨꯞ ꯑꯃ ꯁꯦꯝꯃꯤ꯫ ꯍꯥꯏꯔꯤꯕ ꯂꯨꯞ ꯑꯁꯤꯅ ꯑꯃꯠꯇ ꯑꯣꯏꯅ ꯌꯥꯅꯕꯒ ꯂꯣꯏꯅꯅ ꯉꯁꯤꯒꯤ ꯅꯨꯃꯤꯠꯁꯤꯃꯛꯇꯗ ꯄꯨꯡ 2ꯒꯤ ꯑꯣꯏꯕ ꯑꯌꯨꯛꯀꯤ ꯄꯨꯡ 10ꯗꯒꯤ ꯅꯨꯃꯤꯠ ꯌꯨꯡꯕ ꯄꯨꯡ 11 ꯐꯥꯎꯕ ꯆꯞ ꯃꯥꯟꯅꯕ ꯄꯨꯡꯐꯝꯗ ꯃꯐꯝ, ꯍꯥꯏꯗꯤ ꯑꯁꯥꯝꯗ ꯈꯨꯟꯗꯥꯔꯤꯕ ꯈꯨꯡꯒꯪ ꯈꯨꯗꯤꯡꯃꯛꯇ ꯑꯃꯠꯇ ꯑꯣꯏꯅ ꯑꯩꯈꯣꯏ ꯃꯅꯤꯄꯨꯔꯗ ꯁꯥꯟꯇꯤ ꯍꯟꯖꯤꯜꯍꯟꯕꯤꯌꯨ, ꯇꯪꯗꯨ ꯂꯩꯇꯥꯕ ꯐꯤꯕꯝ ꯑꯃꯗ ꯄꯨꯔꯛꯍꯟꯕꯤꯌꯨ ꯍꯥꯏꯕꯒꯤ ꯗꯥꯕꯤ ꯊꯝꯗꯨꯅ ꯑꯩꯈꯣꯏ ꯉꯁꯤꯒꯤ ꯃꯤꯐꯝ ꯑꯁꯤ, ꯉꯁꯤꯒꯤ ꯙꯔꯅꯥ ꯑꯁꯤ ꯄꯥꯡꯊꯣꯛꯂꯤꯕꯅꯤ꯫ ꯑꯗꯨꯅ ꯉꯁꯤꯒꯤ ꯙꯔꯅꯥ ꯑꯁꯤ ꯈꯨꯡꯒꯪ ꯃꯩꯇꯩ ꯑꯃꯗꯤ ꯃꯩꯇꯩ ꯄꯥꯉꯜꯅ ꯇꯥꯕ ꯈꯨꯡꯒꯪ ꯈꯨꯗꯤꯡꯃꯛꯇ ꯍꯧꯖꯤꯛ ꯍꯧꯖꯤꯛꯃꯛ ꯃꯐꯝ ꯈꯨꯗꯤꯡꯃꯛꯇ ꯄꯥꯡꯊꯣꯛꯅꯔꯤꯕꯅꯤ꯫ ꯑꯗꯨ ꯃꯅꯤꯄꯨꯔꯗ ꯇꯁꯦꯡꯅ ꯃꯦꯒꯤ ꯇꯥꯡ 3ꯗꯒꯤ ꯑꯩꯈꯣꯏꯒꯤ ꯃꯁꯤꯒꯤ ꯏꯔꯥꯡꯁꯤ ꯀꯃꯥꯏꯅ ꯍꯧꯔꯦ ꯍꯥꯏꯕꯗꯨ ꯃꯌꯥꯝꯅꯁꯨ ꯍꯦꯟꯅ ꯈꯪꯅꯕꯤꯔꯦ꯫ ꯑꯩꯈꯣꯏꯅ ꯈꯖꯤꯛꯇꯪꯒ ꯍꯦꯟꯅ ꯍꯥꯏꯖꯔꯕꯗ, ꯃꯩꯇꯩ ꯀꯥꯡꯕꯨꯅ, ꯑꯩꯈꯣꯏ ꯃꯩꯇꯩꯅ, ꯑꯩꯈꯣꯏꯒꯤ ꯃꯩꯇꯩꯁꯤ ꯑꯩꯈꯣꯏ ꯑꯁꯥꯝꯗ ꯃꯩꯇꯩ ꯑꯃꯗꯤ ꯃꯩꯇꯩ ꯄꯥꯉꯜꯁꯤ OBCꯗ ꯆꯟꯗꯨꯅ ꯂꯩ꯫ ꯑꯗꯨꯒ ꯃꯅꯤꯄꯨꯔꯒꯤ ꯏꯝꯐꯥꯜꯗꯅ ꯖꯦꯅꯔꯦꯜ, ꯑꯗꯩ ꯑꯇꯩ ꯑꯇꯩ ꯃꯐꯝꯁꯤꯡꯗ ꯀꯛꯆꯤꯡꯅꯆꯤꯡꯕꯗꯅ SC, ꯑꯗꯩ ꯑꯇꯩ ꯃꯐꯝ ꯃꯣꯏꯔꯥꯡꯅꯆꯤꯡꯕ ꯃꯐꯝ ꯈꯔꯗꯅ OBC, ꯑꯁꯨꯃꯥꯏꯅ ꯇꯧꯗꯨꯅ ꯂꯩ꯫ ꯑꯗꯣ ꯃꯁꯤꯁꯤꯡꯁꯤ ꯑꯩꯈꯣꯏꯁꯤ ꯃꯃꯥꯡ ꯆꯠꯄ ꯁꯦꯗꯨꯜ ꯇ꯭ꯔꯥꯏꯕꯀꯤ ꯂꯤꯁꯇ ꯀꯨꯀꯤ ꯀꯥꯡꯕꯨꯅ ꯆꯨꯔꯆꯥꯟꯄꯨꯔꯗ ꯆꯠꯂꯤ꯫ ꯍꯥꯏꯔꯤꯕ ꯄꯤꯁ ꯃꯥꯔꯆ ꯑꯁꯤ ꯆꯨꯝꯅ ꯆꯠꯇꯗꯅ ꯃꯈꯣꯏꯅ ꯌꯥꯝꯅ ꯁꯣꯐꯤꯁꯇꯤꯀꯦꯇꯦꯗ ꯑꯣꯏꯕ ꯈꯨꯠꯂꯥꯏ ꯐꯥꯎꯕ ꯄꯥꯏꯔꯒ ꯆꯠꯂꯤ꯫ ꯂꯝꯕꯤꯗ ꯎꯅꯕ ꯆꯨꯔꯆꯥꯟꯄꯨꯔꯗ ꯃꯩꯇꯩꯒꯤ ꯌꯨꯝ ꯈꯔ ꯂꯩ꯫ ꯍꯥꯏꯔꯤꯕ ꯌꯨꯝꯁꯤꯡꯗꯨ ꯃꯈꯣꯏꯅ ꯃꯩ ꯊꯥꯗꯣꯛꯄ ꯍꯧꯔꯤ꯫ ꯌꯨꯝꯁꯤꯡꯗꯨꯗ ꯃꯈꯣꯏ ꯅꯨꯄꯤ ꯑꯉꯥꯡꯗ ꯑꯣꯠꯄ ꯅꯩꯕ ꯍꯧꯔꯤ꯫ ꯑꯗꯨꯃꯥꯏꯅ ꯇꯧꯗꯅ ꯏꯔꯥꯡꯁꯤ ꯍꯧꯔꯛꯈꯤꯕꯅꯤ꯫ ꯏꯚꯦꯟ ꯃꯁꯤꯒꯤ ꯃꯇꯥꯡꯗ ꯑꯩꯅ ꯄꯟꯖꯅꯤꯡꯕꯗ, ꯉꯁꯤ ꯑꯌꯨꯛꯇ ꯕꯤꯁꯅꯨꯄꯨꯔꯗꯒꯤ ꯑꯩꯒꯤ ꯃꯔꯨꯞ ꯑꯃꯅ ꯋꯥꯔꯤ ꯑꯃ ꯁꯥꯟꯅꯕꯒꯤ ꯐꯣꯟ ꯇꯧꯔꯛꯄꯗ, ꯃꯥꯅ ꯋꯥꯔꯤ ꯑꯃ ꯂꯤꯔꯛꯏ꯫ ꯌꯥꯝ ꯇꯥꯕꯗ ꯊꯃꯣꯏꯁꯦ ꯌꯥꯝ ꯅꯨꯡꯉꯥꯏꯇꯦ꯫ ꯃꯈꯣꯏꯒꯤ ꯃꯔꯤ ꯃꯇꯥ ꯑꯃ ꯆꯨꯔꯆꯥꯟꯄꯨꯔꯗ ꯂꯩꯕ,